ꯗꯨꯕꯥꯏꯗ ꯂꯩꯕꯒꯤ ꯔꯨꯝ ꯑꯅꯧꯕ ꯁꯤꯞ ꯇꯧꯕꯒꯤ ꯚꯤꯗꯤꯑꯣ ꯊꯥꯒꯠꯈꯤꯕꯗꯣ ꯅꯪꯒꯤ ꯔꯨꯝꯗꯨ ꯌꯥꯝꯅ ꯄꯤꯛꯏ, ꯋꯥꯁꯔꯨꯝꯒꯨꯝꯕꯅꯤ ꯈꯣꯠꯂꯦꯅ ꯍꯥꯏꯔꯤꯗꯣ ꯑꯁꯦꯡꯕ ꯔꯤꯌꯦꯂꯤꯇꯤꯗꯨꯅꯤ ꯑꯩꯅ ꯎꯠꯂꯤꯗꯣ, ꯀꯌꯥꯝ ꯇꯥꯡꯒꯦ ꯑꯗꯨꯅꯆꯤꯡꯕꯗꯨꯅꯤ ꯃꯌꯥꯝꯗ ꯑꯩꯅ ꯑꯞꯗꯦꯠ ꯇꯧꯔꯛꯏꯗꯣ. ꯃꯐꯝꯅꯁꯨ ꯄꯨꯏ, ꯑꯩꯅ ꯂꯩꯔꯤꯕ ꯑꯦꯔꯤꯌꯥꯗꯣ ꯈꯔ ꯄꯣꯁ ꯑꯦꯔꯤꯌꯥꯅꯤ ꯑꯗꯨꯒꯤꯅꯦ. ꯑꯗꯨ ꯀꯩꯒꯨꯝꯕ ꯑꯥꯎꯠ ꯑꯣꯐ ꯗꯨꯕꯥꯏ ꯍꯥꯏꯗꯤ ꯁꯥꯔꯖꯥ ꯁꯤꯒꯨꯝꯕꯗ ꯂꯩꯕ ꯇꯥꯔꯗꯤ ꯅꯪ ꯑꯗꯨꯒꯤ ꯄꯤꯔꯤꯕ ꯃꯃꯜꯗꯨꯅ ꯅꯪ ꯁ꯭ꯇꯨꯗꯤꯑꯣ ꯔꯨꯝ ꯑꯃ ꯐꯪꯕ ꯏꯔꯥꯏ ꯂꯥꯏꯅ ꯐꯪꯒꯅꯤ ꯃꯟꯊꯂꯤꯗ. ꯑꯗꯨ ꯑꯩꯅ ꯂꯩꯔꯤꯕ ꯃꯐꯝꯗꯨꯅꯁꯨ ꯄꯨꯏ. ꯁꯝꯅ ꯍꯥꯏꯕꯗ ꯏꯝꯐꯥꯜ ꯕꯖꯥꯔꯗ ꯂꯩꯕꯒ ꯃꯈꯥꯂꯝ ꯃꯣꯏꯔꯥꯡ ꯅꯠꯇ꯭ꯔꯒ ꯑꯁꯣꯝꯗ ꯂꯩꯔꯛꯄꯗ ꯑꯗꯨꯝ ꯍꯣꯡꯅ ꯐꯪꯒꯅꯤ. ꯑꯗꯨꯅꯤ ꯑꯩꯅ ꯁꯨꯝ ꯑꯦꯛꯖꯥꯝꯄꯜꯗꯨ ꯄꯤꯕꯅꯤ. ꯍꯥꯏꯕꯗꯤ ꯃꯨꯝꯕꯩꯗ ꯂꯩꯕꯒ ꯌꯨ ꯄꯤ ꯕꯤꯍꯥꯔ ꯁꯤꯒꯨꯝꯕꯗ ꯂꯩꯔꯛꯄꯒ ꯃꯥꯟꯅꯔꯣꯏ, ꯁꯤꯅꯤ ꯑꯩꯅ ꯍꯥꯏꯅꯤꯡꯉꯤꯁꯦ. ꯑꯗꯨꯗꯨꯅ ꯗꯨꯕꯥꯏꯒꯤꯁꯨ ꯃꯐꯝ ꯑꯗꯨꯒꯨꯝꯕ ꯂꯩ. ꯄꯤꯔꯤꯕ ꯄꯩꯁꯥꯗꯨꯅ ꯅꯪ ꯁ꯭ꯇꯨꯗꯤꯑꯣ ꯐꯪꯈꯤꯕ ꯌꯥꯏ, 1 ꯕꯦꯗ ꯐꯪꯈꯤꯕ ꯌꯥꯏ, 1 ꯕꯦꯗꯔꯨꯝ. ꯕꯠ ꯑꯩꯅ ꯂꯩꯔꯤꯕ ꯃꯐꯝꯗꯨ ꯑꯗꯨꯒꯤ ꯃꯇꯨꯡ ꯏꯟꯅ ꯑꯗꯨꯒꯤ ꯔꯦꯟꯖꯇꯨꯗ ꯑꯩꯒꯤ ꯕꯖꯦꯠꯇꯨ ꯑꯗꯨꯒꯤ ꯔꯨꯝꯗꯨ ꯂꯧꯕꯅꯤ. ꯑꯗꯨꯒ ꯑꯩꯅ ꯑꯗꯨꯒꯤ ꯔꯨꯝꯗꯨꯗ ꯄꯤꯔꯤꯁꯤ 1,500ꯅꯤ. INRꯗ ꯍꯥꯏꯔꯛꯑꯒꯅ 37,000ꯒꯤ ꯃꯌꯥꯗ ꯑꯣꯏꯔꯛꯀꯅꯤ. ꯑꯗꯨꯅ ꯃꯐꯝ ꯃꯐꯝꯗ ꯄꯨꯏ. ꯑꯗꯨ ꯈꯪꯖꯤꯟꯕꯤꯌꯨ, ꯍꯣꯡꯕ꯭ꯔꯥ ꯇꯥꯡꯕ꯭ꯔꯥ ꯑꯗꯨ ꯃꯌꯥꯝ ꯀꯃꯦꯟꯇ ꯍꯥꯏꯕꯤꯔꯛꯑꯣ. ꯑꯗꯨꯗꯨꯅꯤ ꯑꯩꯅ ꯁꯨꯝ ꯁꯤꯌꯔ ꯇꯧꯔꯛꯄꯅꯤ ꯑꯗꯨ ꯈꯛꯇꯪ. ꯁꯣ ꯑꯗꯨꯅꯤ ꯀꯩꯒꯨꯝꯕ ꯏꯟ ꯐ꯭ꯌꯨꯆꯔ ꯂꯥꯛꯄ ꯇꯥꯔꯁꯨ ꯃꯌꯥꯝ ꯈꯪꯖꯤꯟꯕꯤꯌꯨ. ꯍꯣꯡꯅ ꯂꯩꯒꯦꯅ ꯈꯜꯂꯗꯤ ꯂꯥꯞꯅ ꯂꯩꯈꯤꯕ ꯃꯊꯧ ꯇꯥꯏ. ꯑꯗꯨꯅꯤ ꯁꯥꯔꯖꯥ ꯍꯥꯏꯔꯤꯁꯦ ꯁꯝꯅ ꯍꯥꯏꯕꯗ ꯃꯈꯥꯂꯝꯒꯨꯝꯕꯅꯤ, ꯍꯥꯏꯗꯤ ꯃꯣꯏꯔꯥꯡ ꯑꯁꯣꯝꯗ ꯍꯥꯏꯇꯥꯔꯦ. ꯁꯨꯝ ꯂꯝꯗꯣ ꯍꯥꯏꯗꯤ ꯍꯥꯏꯅꯤꯡꯗꯦ, ꯁꯨꯝ ꯂꯩꯗꯅ ꯕꯖꯥꯔꯗ ꯂꯩꯕꯒ ꯏꯝꯐꯥꯜꯗ ꯂꯩꯕꯒ ꯑꯇꯣꯞꯄꯗ ꯂꯩꯕꯒ ꯃꯥꯟꯅꯗꯕꯗꯣ, ꯍꯥꯏꯕꯗꯤ ꯑꯦꯕꯤꯂꯤꯕꯤꯂꯤꯇꯤ, ꯀꯅꯦꯛꯇꯤꯚꯤꯇꯤ ꯑꯗꯨꯒꯨꯝꯕꯗꯨ ꯂꯩꯇꯦꯗꯅ, ꯑꯗꯨ ꯈꯛꯇꯒꯤꯅꯤ. ꯑꯗꯨ ꯍꯧꯖꯤꯛ ꯑꯩꯅ ꯂꯩꯔꯤꯕ ꯑꯦꯔꯤꯌꯥꯗꯨ ꯂꯣꯏꯅ ꯀꯅꯦꯛꯇꯤꯚꯤꯇꯤ ꯌꯥꯝꯅ ꯅꯨꯡꯉꯥꯏ, ꯑꯗꯨꯗ ꯂꯩꯕꯅꯤ. ꯑꯗꯨꯗꯨꯅ ꯃꯤꯁꯨ ꯂꯩꯕꯅꯤꯅ ꯃꯐꯝꯗꯨ ꯇꯥꯡꯈꯠꯄꯅꯤ. ꯁꯣ ꯑꯗꯨꯅꯤ ꯑꯦꯛꯖꯥꯝꯄꯜ ꯑꯣꯏꯅ ꯍꯥꯏꯕꯅꯤ. ꯃꯌꯥꯝ ꯋꯥꯈꯜꯗꯨ ꯂꯥꯟꯅ ꯂꯧꯒꯅꯨꯀꯣ, ꯁꯨꯝ ꯑꯦꯛꯖꯥꯝꯄꯜ ꯑꯣꯏꯅ ꯍꯥꯏꯕꯅꯤ. ꯃꯌꯥꯝꯅꯁꯨ ꯈꯪꯂꯝꯒꯅꯤ ꯏꯝꯐꯥꯜ ꯕꯖꯥꯔꯗ ꯂꯩꯕꯒ ꯑꯇꯣꯞꯄ ꯃꯐꯝꯗ ꯂꯩꯕꯒ ꯑꯗꯨꯝ ꯃꯃꯜꯗꯣ ꯃꯥꯟꯅꯔꯣꯏ. ꯔꯨꯝꯗ ꯑꯣꯏꯔꯁꯨ, ꯂꯝ ꯂꯧꯕ ꯑꯣꯏꯔꯁꯨ ꯂꯣꯏꯅꯃꯛꯇ ꯈꯦꯠꯅꯔꯛꯀꯅꯤ. ꯑꯗꯨꯒꯨꯝꯕꯅꯤ. ꯁꯣ ꯑꯗꯨ ꯈꯛꯇꯪ ꯑꯦꯛꯖꯥꯝꯄꯜ ꯄꯤꯅꯤꯡꯕꯅꯤ. ꯁꯣ ꯃꯌꯥꯝ ꯃꯊꯪ ꯑꯞꯗꯦꯠ ꯄꯤꯖꯔꯛꯀꯦ. ꯁ꯭ꯇꯦ ꯇ꯭ꯌꯨꯟ ꯐꯣꯔ iPhone ꯚꯤꯗꯤꯑꯣ, iPhone 17 Pro Max.